ꯅꯥꯎꯁꯨ ꯇꯧ ꯂꯩꯔꯦ꯫ ꯅꯥꯎꯁꯨ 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 ꯑꯃꯨꯕ ꯐꯤꯒꯔ ꯁꯦꯠꯂ ꯆꯠꯂꯛꯏ ꯃꯥꯁꯨ꯫ ꯁꯤꯗꯅ ꯏꯆꯥꯅꯨꯄꯥ ꯀꯩꯅꯣꯒ ꯐꯝꯃꯤ꯫ ꯅꯣꯏ ꯀꯩ ꯀꯩꯅꯣ ꯄꯨꯔꯤꯁꯦ? ꯄꯦꯀꯤꯡ ꯂꯣꯏ ꯂꯣꯏꯔꯦ ꯑꯩꯈꯣꯏꯒꯤꯁꯦ꯫ ꯄꯦꯀꯤꯡ ꯂꯣꯏꯈ꯭ꯔꯕ? ꯅꯪꯒꯤꯁꯦ ꯍꯣꯔꯦꯟ ꯌꯨꯇꯨꯕꯇ ꯊꯥꯗꯣꯔꯛꯀꯗꯣꯏꯅꯤ꯫ ꯌꯨꯇꯨꯕꯇ ꯊꯥꯗꯣꯔꯛꯀꯦ, ꯌꯨꯇꯨꯕꯇ꯫ ꯏꯆꯦꯒ ꯑꯉꯥꯡ ꯃꯅꯨꯡꯗꯔꯣ? ꯃꯅꯨꯡꯗ ꯍꯧꯔꯦ ꯃꯣꯏ꯫ ꯉꯁꯤ ꯍꯥꯞꯆꯤꯜꯂꯝꯃꯣ꯫ ꯆꯤꯆꯦꯒ ꯑꯉꯥꯡꯒ ꯊꯣꯛꯂꯛꯀꯦ꯫ ꯒꯥꯔꯤ ꯀꯩꯅꯣ? ꯆꯥꯅꯕ ꯕꯤꯁꯀꯨꯠ꯫ ꯆꯥꯒꯗ꯭ꯔꯥ? ꯆꯥꯔꯣꯏ꯫ ꯆꯥꯔꯣ, ꯆꯥꯔꯣ, ꯆꯥꯔꯣ꯫ ꯁꯤꯅ ꯑꯩꯈꯣꯏ ꯄꯥꯅꯤ ꯁꯤ꯫ ꯃꯥꯅ ꯑꯅꯤꯃꯛ, ꯃꯥꯒꯤ ꯑꯅꯤꯃꯛ, ꯑꯩ ꯃꯇꯨꯕꯤꯒ ꯂꯧꯊꯣꯛꯈ꯭ꯔꯦ, ꯇꯨꯕꯤꯒ꯫ ꯃꯁꯝ ꯆꯥꯗ꯭ꯔꯦ ꯑꯃꯨꯛ꯫ ꯂꯛꯀ, ꯂꯛꯀ꯫ ꯃꯃꯥꯡ ꯊꯣꯛꯄ ꯅꯃꯣ꯫ ꯍꯣꯏ, ꯐꯖꯩ, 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 ꯐꯖꯔꯕꯅꯤ꯫ ꯂꯥꯛꯑꯣ, ꯂꯥꯛꯑꯣ, ꯂꯥꯛꯑꯣ꯫ দাদার বৌদিরে ভালো করে ধরে। ꯃꯁꯨ! ꯃꯁꯨ! ꯁꯅꯥ! ꯍꯦ! ꯂꯣꯏꯔꯦ, ꯃꯥꯒꯤ ꯂꯣꯏꯔꯦ꯫ ꯂꯣꯏꯔꯦ꯫ ꯐꯔꯦ, ꯐꯔꯦ꯫ ꯁꯅꯥ! ꯑꯩ ꯆꯥꯔꯣꯏ꯫ ꯊꯤꯡꯖꯤꯜꯂꯦ, ꯊꯣꯡ ꯊꯤꯡꯖꯤꯜꯂꯦ꯫ ꯐꯔꯦ, ꯐꯔꯦ꯫ ꯑꯣꯇꯣ ꯂꯩ꯫ ꯐꯔꯦ, ꯐꯔꯦ, ꯐꯔꯦ꯫ ꯈꯪꯗ꯭ꯔꯦ, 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 ꯈꯪꯗ꯭ꯔꯦ꯫ ꯈꯪꯗ꯭ꯔꯦ꯫ ꯂꯥꯛꯑꯣ ꯍꯥꯏꯗꯤ ꯑꯩ ꯂꯥꯛꯀꯅꯨ ꯍꯥꯏꯒꯗ꯭ꯔꯅꯦ? ꯂꯥꯛꯑꯣ ꯀ ꯍꯥꯏꯌꯦ꯫ ꯑꯩꯅ ꯍꯥꯟꯅ ꯊꯨꯡꯖꯒꯦ ꯇꯧꯔꯒ ꯊꯦꯡꯉꯦ꯫ ꯕꯣꯕꯣꯏ ꯀꯥꯟꯅ ꯍꯥꯜꯂꯤꯁꯦ꯫ ꯅꯦꯅꯦ, ꯅꯦꯅꯦ ꯁꯥꯙꯨꯅꯥꯗꯤ? ꯅꯦꯅꯦ ꯁꯥꯙꯨꯅꯥꯗꯤ? ꯅꯦꯅꯦ ꯁꯥꯙꯨꯅꯥꯗꯤꯅ? ꯃꯥ ꯂꯥꯛꯑꯔꯣꯏ꯫ ꯂꯥꯛꯑꯔꯣꯏꯗ꯭ꯔꯣ? ꯃꯣꯏ ꯊꯧꯔꯝꯁꯨ ꯂꯩꯕ, ꯃꯣꯏ ꯉꯥꯗꯨ ꯌꯦꯡꯉꯣ꯫ ꯑꯩꯅ ꯁꯣꯝꯗ ꯀꯩꯗꯧꯔꯤ? 550 ꯄꯤꯅ ꯑꯩꯈꯣꯏꯒꯤ ꯅꯥꯄꯤ ꯑꯄꯥꯕ, ꯍꯩꯈꯥꯅ ꯀꯕꯣꯛ ꯆꯥꯏꯕ, ꯃꯣꯏꯔꯥꯡ ꯄꯤꯁꯛ ꯊꯣꯛꯄꯗꯣ ꯑꯩꯅ ꯂꯧꯔ ꯂꯩꯔꯦ ꯑꯩ꯫ ꯅꯝꯃꯤ, ꯅꯝꯃꯤ꯫ ꯑꯩꯈꯣꯏ ꯆꯦꯟ ꯀꯥꯟꯅꯅꯕ ꯈꯪꯗꯅ꯫ ꯑꯗꯩ ꯏꯃꯥ, ꯏꯃꯥ, ꯑꯩꯕꯨꯅꯦ ꯁꯣꯝꯅ ꯏꯅꯦꯕꯣꯛꯅ ꯁꯣꯝꯅ ꯊꯧꯔꯝꯁꯨ ꯂꯩ ꯍꯥꯏꯌꯦ꯫ ꯑꯗ ꯉꯥꯒꯤ ꯍꯦꯜꯂꯤꯅꯦ, ꯑꯩ ꯀꯣꯟꯅ ꯆꯠꯂꯒꯦ꯫ ꯐꯅꯦꯛꯇꯩ, ꯐꯅꯦꯛꯇꯩ ꯅꯝꯈꯠꯂꯣ꯫ ꯌꯥꯔꯦ, ꯌꯥꯔꯦ꯫ ꯌꯥꯗꯦ꯫ ꯂꯥ, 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 ꯂꯥ꯫ ꯃꯁꯛꯁꯦ ꯌꯦꯡꯉꯨ꯫ ꯂꯥ, ꯂꯥ, ꯂꯥ꯫ ꯂꯥ, ꯐꯅꯦꯛꯇꯩ ꯅꯝꯃꯣ꯫ ꯅꯪ ꯇꯧ ꯃꯉꯣꯟꯗ꯫ ꯅꯪ ꯑꯩꯒ ꯎꯅꯔ ꯂꯣꯏꯔꯦ꯫ ꯑꯩꯁꯨ ꯂꯩꯇꯕꯅꯤꯅ꯫ ꯑꯗꯨꯅꯦ, ꯂꯩꯇꯦ꯫ ꯁꯅꯥ, ꯁꯅꯥꯃꯅꯤꯅ꯫ ꯑꯩꯈꯣꯏ ꯅꯤꯅꯦ ꯑꯅꯤꯁꯨ ꯌꯧꯔꯦ ꯑꯗꯨ꯫ ꯁꯅꯥꯃꯅꯤ꯫ ꯑꯩ ꯍꯧꯖꯤꯛꯇ ꯊꯨꯡꯉꯅꯤ ꯑꯩ꯫ ꯁꯤ ꯃꯅꯤꯄꯨꯔꯤ ꯏꯁꯩ ꯁꯛꯄꯤꯅꯦ꯫ ꯁꯅꯥꯃꯤꯁꯤꯁꯨ꯫ ꯍꯣꯔꯦꯟ ꯐꯖꯅ ꯁꯛꯊꯔꯛꯇꯣꯔꯕꯅꯤꯁꯦ꯫ ꯔꯥꯕꯤ, ꯄꯄꯥꯗꯤ? ꯄꯄꯥ ꯂꯥꯛꯏ꯫ ꯒꯥꯔꯤ ꯄꯨꯔꯛꯏꯔꯣ? ꯀꯩꯅꯣꯗꯤ? ꯁꯤꯁꯨ ꯂꯥꯛꯏꯗꯅ? ꯇꯥꯆꯧꯗꯤ? ꯁꯅꯥꯃꯅꯤ꯫ ꯂꯥꯛꯑꯣ, ꯂꯥꯛꯑꯣ꯫ ꯑꯩꯁꯨ ꯍꯧꯖꯤꯛꯇ ꯊꯨꯡꯉꯛꯄꯗ ꯉꯥꯏ, ꯊꯨꯡꯉꯒ ꯑꯃ ꯑꯉꯥꯡ ꯀꯨꯀꯨ ꯄꯤꯊꯛꯑꯒ ꯊꯣꯛꯂꯛꯏꯕ꯫ ꯂꯥꯛꯑꯣ, ꯂꯥꯛꯑꯣ, ꯕꯣꯕꯣ꯫ ꯁꯤꯅ ꯑꯩꯈꯣꯏ ꯅꯤꯅꯦ ꯑꯅꯤ꯫ ꯁꯤꯅ ꯅꯤꯅꯦ ꯑꯍꯟ, ꯑꯩꯈꯣꯏ ꯅꯤꯅꯦ ꯃꯣꯃꯣꯇꯥ ꯎꯇꯥꯔꯕꯣꯟꯒꯤ꯫ ꯑꯗꯨꯗꯒꯤ ꯁꯤꯅ ꯑꯩꯈꯣꯏ ꯅꯤꯅꯦ ꯃꯌꯥ꯫ ꯑꯩꯈꯣꯏ ꯁꯤꯅ ꯅꯤꯅꯦ ꯃꯌꯥ꯫ ꯑꯗꯣ ꯁꯦ ꯎꯗꯥꯔꯕꯣꯟ ꯅꯤꯅꯦꯒꯤꯁꯦ ꯃꯆꯥ ꯑꯅꯤꯅꯤ ꯌꯦꯡꯉꯨ, ꯂꯩꯁꯥꯕꯤ ꯄꯥꯈꯪ ꯐꯥꯔꯦ ꯂꯣꯏꯅ꯫ ꯌꯧꯔꯦ꯫ ꯕꯣꯕꯣ ꯑꯅꯤ ꯅꯍꯥꯟ ꯌꯧꯔꯝꯃꯦ, ꯑꯗꯨꯒ ꯅꯤꯅꯦꯒ ꯃꯅꯤꯡ ꯆꯠꯈꯤ ꯃꯥꯜꯂꯦ꯫ ꯃꯊꯦꯜ ꯃꯊꯦꯜ꯫ ꯁꯤꯡꯖꯨ ꯃꯆꯜ ꯁꯣꯏꯗꯔꯦ ꯁꯤꯗ꯫ ꯑꯩ ꯉꯝꯗꯦ ꯍꯧꯖꯤꯛ, ꯄꯝꯗꯦ, ꯑꯩ ꯄꯝꯗꯦ꯫ ꯉꯝꯗꯦ꯫ ꯇꯦꯛꯅꯧꯒ ꯌꯥꯎꯏꯅꯦ꯫ ꯌꯣꯡꯆꯥꯛ ꯃꯄꯥꯟꯁꯤꯁꯨ ꯍꯥꯞꯇꯣꯏꯔꯣ ꯁꯤꯡꯖꯨꯗ? ꯍꯥꯎꯗ꯭ꯔꯣ? ꯁꯤꯡꯖꯨ ꯁꯣꯏꯕ ꯍꯩꯕ꯭ꯔꯥ? ꯏꯅꯦ ꯃꯌꯥꯝ꯫ ꯁꯤꯗ ꯌꯦꯡꯉꯨꯅꯦ, ꯚꯥꯃꯣꯟ꯫ ꯁꯤꯗ ꯚꯥꯃꯣꯟ ꯂꯩꯔꯦ꯫ ꯑꯩꯈꯣꯏꯒꯤ ꯈꯥꯁ ꯚꯥꯃꯣꯟ ꯉꯥꯛꯇꯅꯤ꯫ ꯁꯤꯗ ꯈꯥꯁ ꯚꯥꯃꯣꯟ꯫ ꯀꯩꯅꯣꯗꯤꯅ, ꯃꯥꯃꯣ ꯅꯅꯤꯒꯣꯄꯥꯜꯗꯤꯅ? ꯉꯁꯤ ꯀ꯭ꯂꯣꯖꯤꯡ꯫ ꯉꯁꯤ ꯀ꯭ꯂꯣꯖꯤꯡ꯫ ꯑꯦ, ꯉꯁꯤ ꯇꯥꯡ 14ꯁꯤꯒꯕꯨ ꯀꯩ ꯀ꯭ꯂꯣꯖꯤꯡ? ꯂꯥꯛꯑꯣꯏꯗ꯭ꯔꯣ ꯑꯗꯣ? ꯑꯁ, ꯅꯨꯡꯉꯥꯏꯇꯦ꯫ ꯁꯦ ꯀꯣꯔꯐꯨꯁꯤꯒ ꯆꯥꯕ꯭ꯔꯣ? ꯁꯤꯗ ꯆꯥꯛ, ꯁꯤꯗꯅ ꯍꯤꯟꯖꯥꯡ, ꯉꯥ ꯊꯣꯡꯕ꯫ ꯐꯖꯔꯦ꯫ ꯄꯨꯔꯥ ꯃꯇꯧ ꯃꯥꯜꯂꯦ꯫ ꯃꯆꯨꯒ ꯊꯥꯛꯇ꯭ꯔꯤꯗ꯫ ꯑꯗꯨꯏꯁꯨ ꯐꯖꯩ꯫ ꯀꯩꯅꯣ, ꯕꯥꯃꯣꯟ ꯇꯔꯨꯛꯀ ꯑꯇꯣꯞꯄꯅ, ꯑꯩꯈꯣꯏ ꯑꯍꯨꯝꯅ ꯄꯨꯖꯥꯔꯤ ꯑꯣꯏꯗꯣꯔꯤꯕꯅꯤ ꯀꯥꯏ꯫ ꯃꯥꯅ ꯀꯥꯏꯍꯧꯔꯝꯃꯤꯅꯤ꯫ ꯂꯥꯛꯇ꯭ꯔꯦ ꯑꯗꯨꯒ ꯑꯗꯨꯒ ꯃꯥ ꯂꯥꯛꯇ꯭ꯔꯦ꯫ ꯃꯥꯃꯣꯗꯨ ꯈꯦꯆꯤ, ꯀꯩꯅꯣ, ꯈꯤꯔꯁꯦ ꯆꯥꯎ, ꯈꯤꯔ ꯁꯦꯠꯂꯛꯏ, ꯈꯤꯔ꯫ ꯏꯆꯥꯅꯨꯄꯥ ꯇꯧꯔꯤꯁꯦ ꯌꯦꯡꯉꯨ꯫ ꯏꯆꯥꯅꯨꯄꯥ ꯇꯧꯔꯤꯁꯦ ꯌꯦꯡꯉꯨ꯫ ꯂꯣꯏꯔꯦ ꯇꯧꯔꯤꯁꯦ꯫ ꯕꯦꯝꯇꯣꯝꯕꯤ ꯃꯆꯥꯅ ꯇꯧꯔꯤꯔꯥ? ꯑꯦ, ꯉꯥꯊꯨꯝ ꯇꯣꯝꯕꯤꯅꯤ ꯁꯤꯅ꯫ ꯅꯪꯅ ꯀꯗꯥꯏꯗ? ꯑꯍꯟꯁꯤꯡ ꯍꯔꯥꯎꯈꯤꯕ, ꯇꯥꯗꯦ꯫ ꯅꯣꯏ ꯃꯤꯉꯣꯟꯗꯅꯦ, ꯈꯝꯕ ꯁꯥꯕ ꯂꯥꯏꯟ꯫ ꯁꯅꯥꯏꯗꯨꯅ ꯐꯖꯅ ꯊꯣꯛꯏ꯫ ꯑꯌꯨꯛꯇꯨꯅ ꯃꯥꯒꯤ ꯁꯅꯥꯏꯗꯨꯅꯅꯦ, ꯃꯥꯏꯊꯣꯡ ꯐꯖꯅ ꯊꯣꯛꯑꯦꯕ ꯆꯥꯎꯗꯅ꯫ ꯅꯦꯅꯦ, ꯅꯦꯅꯦ ꯆꯥꯏꯈ꯭ꯔꯦ꯫ ꯆꯤꯂꯥꯏ ꯅꯦ ꯁꯂꯥꯏ ꯕꯣꯕꯣꯏ ꯆꯥꯏꯗꯣ꯫ ꯅꯪ ꯆꯥꯏꯌꯣ꯫ ꯅꯦꯅꯦ ꯕꯣꯕꯣꯏ ꯂꯩ꯫ ꯐꯠꯇꯦ꯫ ꯁꯤ ꯂꯧꯈꯠꯄꯗ ꯌꯥꯎ ꯐꯪꯍꯧꯗ꯭ꯔꯦꯅꯦ꯫ ꯑꯩꯁꯨ ꯂꯥꯛꯑꯦ꯫ ꯉꯁꯤ ꯍꯥꯡꯕ ꯅꯨꯃꯤꯠ ꯅꯠꯇꯦ꯫ ꯉꯁꯥꯏ ꯑꯌꯨꯛꯇꯅ ꯍꯥꯏꯖꯔꯝꯃꯤ ꯈꯨꯔꯨꯝꯕꯗ ꯑꯗꯨꯝ ꯑꯩ ꯅꯤꯉꯣꯜꯁꯤꯡ ꯂꯥꯛꯀꯅꯤ ꯑꯌꯨꯛ ꯀꯜꯂꯗꯤ ꯍꯪꯒꯦ꯫ ꯐꯣꯇꯣ ꯀꯥꯞꯄꯒ ꯄꯨꯔꯛꯑꯣ꯫ ꯚꯤꯗꯤꯑꯣ ꯅꯝꯃꯁꯤ꯫ ꯃꯧꯗꯣ ꯍꯧꯖꯤꯛ ꯀꯜꯂꯦꯀꯣ, ꯀꯩꯁꯨꯝ ꯇꯧꯗꯦ꯫ ꯑꯗꯨꯁꯨ ꯁꯝꯃ ꯆꯠꯂꯨ꯫ ꯂꯨꯖꯐꯝꯅꯦ꯫ ꯁꯣꯜꯂꯗꯤ ꯑꯗꯨꯅꯤꯗꯅ꯫ ꯁꯣꯜꯂ ꯃꯤ ꯑꯍꯟ ꯑꯣꯏꯔꯗꯤ꯫ ꯃꯅꯨꯡꯗ ꯂꯩ꯫ ꯑꯍꯟ ꯄꯥꯔꯇꯤ ꯑꯝꯇꯁꯨ꯫ ꯑꯍꯟ ꯄꯥꯔꯇꯤꯅꯤ꯫ ꯆꯦ ꯃꯌꯥꯅꯤ꯫ ꯆꯥꯛ ꯈꯥꯏꯗꯣꯛꯄꯤꯔꯤꯁꯦ ꯌꯦꯡꯕꯤꯌꯨ꯫ ꯐꯝꯃꯤꯁꯤꯁꯨ ꯌꯦꯡꯕꯤꯌꯨ꯫ ꯀꯗꯥꯏꯗ ꯐꯝꯃꯤꯅꯣ? ꯑꯣ, ꯌꯥꯝ ꯐꯖꯅ ꯐꯝꯃꯤ꯫ ꯑꯩ ꯀꯩꯅꯣꯁꯦ, ꯈꯥꯕꯩ ꯃꯥꯏ ꯈꯜꯂꯨꯔꯦ꯫ ꯃꯥꯅ ꯈꯜꯂꯨꯔꯦ꯫ ꯆꯥꯛꯈꯨꯝ꯫ ꯀꯔꯤ ꯀꯦꯃꯦꯔꯥꯅꯣ ꯁꯤꯅ? ꯑꯣ, ꯆꯥꯛꯈꯨꯝ꯫ ꯁꯤ ꯑꯍꯥꯎꯕ ꯂꯩꯌꯦ, ꯁꯤ ꯑꯍꯥꯎꯕ꯫ ꯁꯤꯁꯤꯅꯅꯦ, ꯃꯃꯥꯡꯗ ꯀꯥꯞꯄꯁꯨꯅꯦ, ꯄꯨꯝꯅꯃꯛ ꯎꯗꯣꯏꯕ, ꯃꯅꯤꯡ ꯃꯃꯥꯡ ꯂꯣꯏ꯫ ꯄꯨꯝꯅꯃꯛ ꯎꯕꯤ꯫ Good girl. Baby. ꯅꯦ ꯃꯌꯥꯒꯤ, ꯃꯥ ꯃꯊꯟꯇꯒꯤ ꯁꯤꯅ꯫ ꯁ꯭ꯀꯨꯜ ꯄꯥꯔꯇꯤ꯫ ꯂꯣꯏꯔꯦ ꯁꯤꯗꯤ꯫ ꯃꯩ ꯊꯥꯗꯣꯔꯦ꯫ ꯃꯊꯟꯇ ꯁꯨꯃꯥꯏꯅ ꯆꯥꯔꯗꯤ ꯌꯥꯔꯣꯏ ꯁꯤꯗꯤ꯫ ꯃꯌꯥꯡ ꯀꯪꯉꯤ꯫ ꯗꯥꯏꯇꯤꯡ ꯇꯧꯔꯤ꯫ ꯕꯥ꯫ ꯑꯁꯤꯁꯨ ꯕꯥ꯫ ꯑꯁꯤꯁꯨ ꯕꯥꯅꯤ꯫ ꯕꯥ꯫ ꯅꯦꯅꯥꯒꯤ ꯂꯣꯏꯅ ꯐꯝꯃꯝꯃꯦ꯫ ꯅꯦꯅꯥꯒꯤ ꯁꯣꯝꯗ ꯑꯦꯁꯤꯁꯇꯦꯟ ꯅꯦꯅꯥꯒꯤ ꯁꯣꯝꯗ ꯃꯥ ꯉꯥꯏ ꯂꯩꯔꯦ ꯃꯥ꯫ ꯇꯥꯆꯧꯗꯣ ꯑꯩꯒ ꯃꯥꯒꯁꯦ ꯁꯛꯁꯨ ꯃꯥꯟꯅꯩꯌꯦ꯫ ꯑꯩꯒꯤ ꯚꯥꯒꯤꯅꯤ, ꯑꯩꯒꯤ ꯚꯥꯒꯤꯅꯤ ꯁꯦ꯫ ꯃꯣꯔꯣꯛ ꯁꯥꯕ꯭ꯔꯣ? ꯑꯦ, ꯍꯥꯎꯃꯟꯒꯤꯅ ꯈꯨꯝꯕ ꯁꯪꯗꯦ꯫ ꯀꯟꯅ ꯅꯝꯃꯤ꯫ ꯑꯩꯈꯣꯏꯒꯤ ꯅꯣꯏ ꯇꯥꯎꯅꯦ꯫ ꯑꯩꯈꯣꯏ ꯂꯝꯃꯒꯥꯡ ꯏꯕꯥꯏꯁꯤꯅ ꯁꯥꯂꯤꯕꯨꯗ ꯑꯩꯅ ꯏꯁꯩ ꯑꯃ ꯁꯛꯄ, ꯃꯥꯁꯨ ꯕꯥꯇꯣꯟꯗ ꯆꯥꯛ ꯆꯥ ꯂꯥꯛꯏꯕ꯫ ꯃꯥꯒ ꯑꯩꯁꯦ ꯆꯥꯛ ꯆꯥꯕ ꯐꯝꯃꯤꯟꯅꯔꯕ꯫ ꯐꯝꯃꯤꯟꯅꯔꯒ ꯆꯥꯛꯆꯥ ꯃꯥꯡꯗ ꯃꯥꯏ ꯒꯨꯂꯤ ꯑꯃ ꯆꯥꯏꯌꯦ꯫ ꯒꯨꯂꯤ, ꯏꯃꯥ, ꯑꯩ ꯒꯨꯂꯤ ꯄꯨꯔꯛꯇ꯭ꯔꯤꯅꯦ꯫ ꯆꯥꯛꯇꯣ ꯊꯝꯃꯝꯃꯒꯅꯦ, ꯑꯗꯨꯗꯒꯤ ꯁꯥꯂꯤꯕꯨꯗꯩ ꯈꯣꯡ ꯆꯠꯈ꯭ꯔꯤꯅꯤ ꯂꯝꯃꯒꯥꯡ ꯈꯨꯅꯧ ꯇꯥꯟꯅ ꯒꯨꯂꯤ ꯂꯧ꯫ ꯍꯔꯦ ꯍꯔꯦ, ꯃꯥ ꯈꯣꯡ ꯆꯠꯈ꯭ꯔꯒ ꯑꯗꯨꯗꯩ ꯒꯨꯂꯤ ꯂꯧꯔꯒ ꯄꯨꯔꯛꯑꯒ ꯑꯩꯁꯨ ꯉꯥꯏ ꯂꯩ, ꯃꯌꯥꯝꯗꯤ ꯆꯥꯛ ꯇꯣꯛꯅꯔꯦ꯫ ꯑꯩ ꯉꯥꯏ ꯂꯩꯔꯒ ꯃꯥ ꯒꯨꯂꯤꯗꯣ ꯆꯥꯔꯦ, ꯏꯕꯥꯏ ꯂꯥꯛꯑꯣ ꯍꯥꯏ꯫ ꯒꯨꯂꯤꯗꯣ ꯆꯥꯔꯦ, ꯆꯥꯔꯦ꯫ ꯌꯥꯝ ꯇꯤꯡꯈ꯭ꯔꯕ ꯌꯦꯡꯉꯨ ꯃꯥ꯫ ꯃꯥꯏ ꯃꯃꯥꯡꯗ ꯌꯦꯟ ꯂꯧ ꯂꯧ ꯆꯥꯒꯗꯕ꯫ ꯍꯨꯏꯅ ꯍꯥꯏꯔꯦ, ꯑꯩ ꯃꯄꯨꯁꯦ, ꯃꯄꯨꯁꯤꯗ ꯀꯅꯥꯒꯤ? ꯑꯩꯉꯣꯟꯗ ꯌꯥꯝ ꯌꯥꯝ ꯄꯤꯖꯒꯗꯕꯅꯤ꯫ ꯑꯣꯀꯦ꯫ ꯍꯥꯎꯕ꯭ꯔꯥ? ꯃꯥ ꯌꯦꯡꯉꯣ, ꯋꯥꯔꯤ ꯌꯥꯝ ꯂꯤꯔꯤ꯫ ꯑꯗꯣ ꯃꯌꯥꯝꯁꯤꯅ ꯚꯥꯕꯣꯛꯅꯤ, ꯁꯤꯗ ꯂꯩꯔꯤꯕ ꯃꯌꯥꯝꯁꯤꯅ ꯚꯥꯕꯣꯛꯅꯤ꯫ ꯚꯥꯕꯣꯛ ꯃꯌꯥꯝꯅꯤ, ꯌꯦꯡꯕꯤꯌꯨ꯫ ꯃꯥꯅ ꯀꯟꯅ ꯋꯥꯔꯤ ꯂꯤꯔꯤꯑꯕ꯫ ꯑꯗꯨ ꯃꯈꯨꯠꯀ ꯇꯧꯗꯅ ꯂꯤꯔꯤꯁꯦ꯫ ꯈꯪꯗꯦ꯫ ꯆꯦꯉꯧꯁꯦ, ꯆꯦꯉꯧꯁꯦ, ꯋꯥꯔꯤ ꯂꯤꯕꯤ꯫ ꯆꯦꯉꯧꯅꯦ꯫ ꯃꯈꯨꯠꯀ ꯇꯧꯔꯒ ꯌꯥꯝ ꯂꯤꯔꯦ꯫ ꯃꯈꯨꯠꯀ ꯇꯧꯔꯒ ꯌꯥꯝ ꯂꯤꯈ꯭ꯔꯦ꯫ ꯚꯥꯕꯣꯛ ꯃꯌꯥꯝ ꯇꯥꯕꯗ꯫ ꯁꯣꯝꯗꯅ ꯏꯆꯥꯅꯨꯄꯥ ꯁꯥꯟꯅꯔꯤ ꯀꯟꯅ꯫ ꯏꯆꯥꯅꯨꯄꯥ ꯍꯥꯏꯁꯦ ꯌꯦꯡꯉꯨ꯫ ꯐꯥꯅꯕꯒ ꯉꯝꯗꯦ ꯃꯥ꯫ ꯑꯉꯥꯡ ꯅꯨꯄꯤ ꯃꯆꯥꯁꯤꯒ ꯀꯟꯅ ꯁꯥꯟꯅꯔꯤ꯫ ꯃꯥꯅ ꯍꯥꯏꯕ ꯌꯥꯗ꯭ꯔꯥ ꯁꯨꯃꯥꯡꯗ ꯎꯞꯄꯤ, ꯃꯥꯅ ꯍꯥꯏꯕ ꯌꯥꯗ꯭ꯔꯥ ꯁꯨꯃꯥꯡꯗ ꯎꯞꯁꯟꯕꯤ꯫ ꯇꯧꯔꯤꯁꯦ ꯌꯦꯡꯉꯨ꯫ ꯕꯣꯜꯁꯤꯒ꯫ ꯐꯥꯅꯕꯒ ꯉꯝꯗ꯭ꯔꯦ꯫ ꯀ꯭ꯋꯥꯗ ꯑꯃꯨꯛ ꯆꯪꯈ꯭ꯔꯦ꯫ ꯇꯧꯅꯨꯅꯦ! ꯑꯣꯏ! ꯍꯩꯄꯥ! ꯃꯥꯅ ꯇꯥꯟꯅꯔꯤꯁꯦ ꯌꯦꯡꯉꯨ ꯑꯉꯥꯡꯁꯦ꯫ ए, टेंशन। इसको लेके जाओ। हाँ, उधर। ꯄꯨꯈ꯭ꯔꯣ꯫ ꯄꯥꯏꯔꯣ, ꯄꯨꯈ꯭ꯔꯣ꯫ Good girl. ꯉꯝꯒꯅꯤ, ꯉꯝꯒꯅꯤ꯫ ꯕꯦꯕꯤ, ꯇꯣꯡꯉꯅꯤ, ꯇꯣꯡꯉꯅꯤ꯫ ꯁꯤ ꯄꯥꯏꯔꯣ꯫ ꯋꯥꯟꯒ ꯄꯥꯏꯔꯣ, ꯋꯥꯟꯒ ꯄꯥꯏꯔꯣ꯫ ꯄꯨꯂꯥꯎ꯫ ꯗꯗꯥꯒꯤ ꯀꯩꯅꯣꯗ, ꯗꯗꯥꯒꯤ ꯕꯤꯒ ꯕꯖꯥꯔꯒꯤ ꯑꯩ ꯆꯥꯁꯜꯂꯝ ꯂꯦꯡ ꯂꯥꯛꯄ ꯉꯝꯗ꯭ꯔꯦ꯫ ꯑꯗꯨꯅꯦ, ꯌꯥꯝꯃꯜꯂꯦꯅꯦ꯫ ꯆꯥꯕ ꯌꯥꯗꯦꯀꯣ꯫ ꯀꯨꯝꯁꯤꯗꯒꯤ ꯅꯣꯡꯃꯩꯅ ꯑꯃꯨꯛ ꯍꯦꯟꯅ ꯊꯥꯛ ꯊꯥꯛ ꯍꯦꯟꯅ ꯅꯨꯡꯉꯥꯏꯌꯨ꯫ ꯅꯨꯡꯉꯥꯏꯌꯨ꯫ ꯅꯣꯡꯃꯩꯅ ꯑꯃꯨꯛ ꯍꯦꯟꯅ꯫ ꯑꯩꯅ ꯑꯣꯏꯅ ꯈꯨꯔꯨꯝꯃꯒꯦꯁꯦ꯫ ꯕꯕꯥ, ꯑꯩꯈꯣꯏ ꯈꯨꯔꯨꯝꯒꯦꯅꯦ꯫ ꯕꯕꯥ, ꯑꯩꯈꯣꯏ ꯈꯨꯔꯨꯝꯒꯦ꯫ ꯅꯦ ꯍꯣꯏ, ꯑꯩꯈꯣꯏꯅ ꯈꯨꯔꯨꯝꯒꯦꯕ꯫ ꯅꯣꯏ ꯃꯌꯥꯝ ꯈꯟꯕꯤꯕꯅꯤ꯫ ꯑꯗꯒꯤ ꯚꯥꯏꯒꯤꯁꯨ ꯌꯥꯎꯔꯦ꯫ ꯅꯅꯥꯗꯤ? ꯀꯞꯅꯗꯕꯤ꯫ ꯌꯥꯝꯗꯤ ꯌꯥꯝꯗꯦ꯫ ꯌꯥꯔꯦ, ꯌꯥꯔꯦ꯫ ꯑꯩꯅ ꯑꯣꯏꯅ ꯄꯤꯔꯒꯦ꯫ ꯗꯣꯈꯤꯅꯥꯒ ꯌꯥꯎꯗꯦꯅꯦ꯫ ꯊꯃꯣꯏꯗꯒꯤꯅꯦ꯫ ꯍꯥ? ꯆꯤꯆꯦꯒ ꯄꯨꯜꯂꯦ꯫ ꯅꯧꯔꯤꯑꯅ꯫ ꯃꯩ ꯃꯨꯠꯈ꯭ꯔꯦꯅꯦ꯫ ꯑꯗꯨꯝ ꯂꯥꯛꯀꯅꯤ, ꯑꯗꯨꯝ ꯂꯩꯕꯅꯤ, ꯑꯗꯨꯝ ꯇꯧꯔꯣ꯫ ꯑꯗꯨꯝ ꯂꯩꯕ꯭ꯔꯣ, ꯀꯩꯅꯣ ꯇꯧꯔꯣ꯫ ꯑꯣ, ꯃꯝꯁꯤꯟꯈꯤ ꯃꯥꯜꯂꯦ꯫ ꯃꯝꯃꯤ, ꯀꯩꯅꯣ ꯇꯧꯔꯣ꯫ ꯍꯥ? ꯀꯥꯏꯗ? ꯃꯄꯥ ꯃꯔꯣꯟ ꯂꯣꯟꯈ꯭ꯔꯦ꯫ ꯅꯪꯗꯤ ꯅꯈ꯭ꯋꯥꯡ ꯅꯥꯗꯣꯏꯅꯤ, ꯃꯊꯪ ꯃꯊꯪ ꯂꯣꯏ ꯈꯨꯔꯝꯃꯛꯇꯣꯏꯅꯤ꯫ ꯈꯨꯔꯝꯗꯣꯏꯅꯤ꯫ ꯑꯩꯗꯤ ꯄꯣꯠ ꯄꯨꯟ ꯄꯨꯟꯅ ꯍꯥꯞꯄꯕꯅꯤ ꯁꯅꯥꯕ꯫ ꯃꯃꯥꯏꯗꯅꯦ꯫ ꯃꯃꯥꯗ꯫ ꯁꯤ ꯄꯨꯟꯅ ꯇꯧꯔꯝꯃꯤ꯫ ꯑꯁꯤꯒ ꯃꯂꯌꯥ, ꯃꯅꯤꯡ ꯀꯣꯄꯥꯜꯗꯁꯨ ꯁꯅꯥꯃꯍꯤ ꯌꯥꯎꯔꯝꯃꯤ꯫ ꯁꯅꯥꯃꯍꯤ ꯂꯥꯛꯇꯥꯏꯅꯦ? ꯆꯥꯛ ꯆꯥꯍꯧꯔꯦ꯫ ꯁꯤ ꯅꯅꯝꯃꯒꯤ꯫ ꯑꯩꯁꯤꯅ ꯋꯥꯡꯉꯤꯅꯦ꯫ ꯑꯩꯁꯤꯅ ꯋꯥꯡꯉꯤꯅꯦ꯫ ꯊꯣꯛꯂꯛꯑꯦ꯫ ꯀꯔꯤꯒꯤꯅꯣ? ꯑꯁ꯫ ꯅꯪꯗꯤ ꯂꯥꯛꯑꯒ ꯑꯩꯁꯨ ꯃꯁꯛ ꯈꯪꯗꯦ꯫ ꯁꯤꯁꯨ ꯃꯁꯛ ꯈꯪꯗꯦ꯫ ꯂꯥꯛꯏ, ꯑꯩ ꯃꯁꯛ ꯈꯪꯗꯦꯕ꯫ ꯁꯤ ꯀꯅꯥꯅ ꯇꯧꯅꯣ ꯁꯤꯕꯣ? ꯑꯗꯨꯅꯦ꯫ ꯚꯥꯏ, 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 ꯆꯪꯉꯦ꯫ ꯁꯥꯔ, ꯄꯨꯝꯅꯃꯛꯇꯤ ꯑꯃꯨꯛꯇꯪ꯫ ꯀꯥꯏ, ꯁꯤꯗ ꯊꯧꯔꯥꯡ ꯇꯧꯔꯣꯗꯅ꯫ ꯑꯣꯖꯥ꯫ ꯅꯪ ꯁꯤꯗ ꯇꯧꯔꯣ꯫ ꯈꯪꯉꯤꯅꯦ꯫ ꯁꯤ ꯄꯥꯏꯕ ꯌꯥꯗꯦ꯫ ꯅꯪ ꯖꯒꯣꯏ ꯁꯥꯔꯣ, ꯁꯤ ꯄꯥꯏꯕ ꯌꯥꯗꯦ꯫ ꯖꯒꯣꯏ ꯁꯥꯔꯣ, ꯖꯒꯣꯏ ꯁꯥꯔꯣ꯫ ꯖꯒꯣꯏ ꯁꯥꯔꯣ, ꯖꯒꯣꯏ ꯁꯥꯔꯣ꯫ ꯅꯪ ꯁꯤꯔꯣ, ꯅꯪ ꯁꯤꯔꯣ, ꯅꯪ ꯁꯤꯔꯣ꯫ ꯑꯩ ꯅꯦ ꯃꯌꯥꯗꯤ ꯂꯣꯏꯔꯦꯅꯦ ꯊꯥꯕꯁꯤꯒ꯫ ꯅꯦ ꯃꯌꯥ, ꯅꯪꯒꯤ ꯚꯔꯥ ꯀꯌꯥꯅꯣ ꯅꯪꯒꯤꯗꯨꯕꯨ? ꯚꯔꯥꯁꯦ ꯑꯟꯂꯤꯃꯤꯇꯦꯗ꯫ ꯑꯟꯂꯤꯃꯤꯇꯦꯗ ꯚꯔꯥꯁꯦ꯫ ꯅꯟ ꯁ꯭ꯇꯣꯞ ꯀꯩꯅꯣꯅꯦ ꯑꯩꯈꯣꯏꯁꯦ꯫ ꯕꯥꯏ ꯕꯥꯏ꯫ ꯕꯥꯏ ꯕꯥꯏ ꯃꯌꯥꯝ꯫ ꯑꯣ, ꯆꯠꯂꯣꯏ, ꯆꯠꯂꯣꯏ꯫ ꯆꯠꯂꯣꯏ꯫ ꯕꯥꯏ ꯕꯥꯏ, ꯃꯔꯦ꯫ ꯅꯪ ꯀꯨꯝꯊꯧ, ꯅꯪ ꯀꯨꯝꯊꯧ, ꯃꯃꯥ ꯂꯥꯛꯀꯦ꯫ ꯑꯣ, ꯚꯤꯝ ꯁꯥꯕꯣꯟ ꯂꯩꯇꯦ, ꯂꯩ ꯆꯠꯈꯤ ꯃꯥꯜꯂꯦ꯫ ꯚꯤꯝ ꯁꯥꯕꯣꯟ ꯂꯩꯕ꯭ꯔꯥ ꯍꯪꯉꯝꯕꯅꯤ꯫ ꯈꯪꯉꯤ꯫ ꯄꯝꯗꯣꯏꯅꯤ, ꯄꯝꯗꯣꯏꯅꯤ, ꯉꯥꯏꯈꯣ ꯑꯝꯇ꯫ ꯃꯆꯤꯟ ꯇꯥꯏꯐꯦꯠ ꯇꯥꯔꯦ ꯑꯉꯥꯡ꯫ ꯐꯔꯦ, ꯐꯔꯦ, ꯊꯝꯃꯣꯅꯦ, ꯅꯪ ꯐꯣꯟ ꯇꯧ꯫ ꯕꯥꯏ ꯕꯥꯏ꯫ ꯕꯥꯏ ꯕꯥꯏ꯫ ꯃꯥ, ꯅꯪ ꯇꯣꯡꯗ꯭ꯔꯤꯕꯣ? ꯑꯩ ꯅꯪ ꯌꯥꯎꯋꯦꯅ ꯉꯥꯡꯉꯤ꯫ ꯃꯌꯥꯝ, ꯅꯤꯉꯣꯜ ꯆꯥꯛꯀꯧꯕ ꯂꯣꯏꯔꯦ꯫ ꯅꯤꯉꯣꯜ ꯆꯥꯛꯀꯧꯕ, ꯅꯤꯉꯣꯜ ꯆꯥꯛꯀꯧꯕ ꯍꯥꯏꯅ ꯊꯥ ꯑꯃ ꯃꯇꯨꯡꯗ ꯀꯧꯔꯦ, ꯂꯣꯏꯔꯦ꯫ ꯑꯗꯨ ꯍꯧꯖꯤꯛ ꯑꯩꯈꯣꯏ ꯍꯜꯂꯅꯤ꯫ ꯅꯨꯃꯤꯠꯁꯨ ꯇꯥꯁꯜꯂꯛꯑꯦ, ꯅꯨꯃꯤꯠ ꯈꯔ ꯈꯔ ꯌꯥꯆꯪꯉꯛꯄꯒꯤ ꯃꯃꯤ ꯁꯥꯃꯤ ꯇꯧꯕ ꯍꯧꯒꯠꯂꯛꯑꯦ꯫ ꯑꯗꯣ ꯑꯩꯈꯣꯏ ꯂꯣꯏꯔꯦ, ꯆꯥꯕ ꯊꯛꯄ ꯂꯣꯏꯅ ꯍꯥꯎꯔꯦ ꯉꯁꯤ, ꯅꯨꯡꯉꯥꯏꯔꯦ꯫ ꯁꯤ ꯃꯉꯥꯏ ꯅꯨꯡꯉꯥꯏꯕ ꯍꯥꯏꯗꯣ, ꯑꯇꯩ ꯀꯔꯤꯅꯣ ꯍꯥꯏꯗꯣꯏꯕ꯫ ꯑꯗꯣ ꯑꯩꯈꯣꯏ ꯍꯧꯖꯤꯛ ꯆꯠꯂꯅꯤ꯫ ꯃꯊꯪꯒꯤ ꯚꯤꯗꯤꯑꯣꯗ ꯑꯃꯨꯛ ꯊꯦꯡꯅꯔꯁꯤ ꯃꯌꯥꯝ꯫ ꯕꯥꯏ ꯕꯥꯏ꯫